ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯎꯜꯐꯥꯒꯤ ꯀꯦꯗꯔ ꯃꯔꯤ ꯃ꯭ꯌꯥꯟꯃꯥꯔ ꯀꯦꯝꯞꯇꯒꯤ ꯅꯥꯟꯊꯣꯛꯇꯨꯅ ꯆꯦꯟꯈ꯭ꯔꯦ꯫ ꯑꯁꯥꯝꯗ ꯂꯩꯕ ꯁꯦꯀ꯭ꯌꯨꯔꯤꯇꯤ ꯐꯣꯔꯁꯇ ꯁꯔꯦꯟꯗꯔ ꯇꯧꯒꯅꯤ ꯊꯥꯖꯅꯔꯤ꯫ United Liberation Front of Assam (I)ꯒꯤ cadre ꯃꯔꯤ ꯉꯔꯥꯡ ꯃ꯭ꯌꯥꯟꯃꯥꯔꯗ ꯂꯩꯕ ꯃꯈꯣꯏꯒꯤ ꯕꯦꯁ ꯀꯦꯝꯞꯇꯒꯤ ꯅꯥꯟꯊꯣꯛꯂꯒ ꯆꯦꯟꯈ꯭ꯔꯦ ꯍꯥꯏꯔꯦ꯫ ꯀꯦꯗꯔꯁꯤꯡ ꯑꯗꯨ ꯑꯁꯥꯝꯗ ꯂꯩꯕ ꯁꯦꯀ꯭ꯌꯨꯔꯤꯇꯤ ꯐꯣꯔꯁꯁꯤꯡꯗ ꯁꯔꯦꯟꯗꯔ ꯇꯧꯅꯅꯕ ꯊꯧꯔꯥꯡ ꯇꯧꯔꯤ ꯍꯥꯏꯅ ꯄꯥꯎꯒꯤ ꯂꯤꯈꯨꯜꯁꯤꯡꯅ ꯐꯣꯡꯗꯣꯔꯛꯂꯤ꯫ ꯄꯥꯎꯒꯤ ꯂꯤꯈꯨꯜ ꯑꯃꯒꯤ ꯃꯇꯨꯡ ꯏꯟꯅ, ꯎꯜꯐꯥꯒꯤ ꯄꯔꯦꯁ ꯕꯔꯨꯋꯥ ꯐ꯭ꯔꯦꯛꯁꯟꯗ ꯌꯥꯎꯔꯤꯕ ꯀꯦꯗꯔꯁꯤꯡ ꯑꯗꯨ ꯍꯧꯈꯤꯕ ꯁꯒꯣꯜꯁꯦꯟ ꯅꯨꯃꯤꯠꯇ ꯃ꯭ꯌꯥꯟꯃꯥꯔꯗ ꯂꯩꯔꯤꯕ ꯑꯥꯏꯟꯅ ꯊꯤꯡꯈ꯭ꯔꯕ ꯑꯥꯎꯠꯐꯤꯠ ꯑꯁꯤꯒꯤ ꯀꯦꯝꯞ ꯊꯥꯗꯣꯛꯇꯨꯅ ꯂꯣꯟꯅ ꯆꯦꯟꯈꯤꯕꯅꯤ꯫ ꯅꯥꯟꯊꯣꯛꯈ꯭ꯔꯕ ꯀꯦꯗꯔ ꯃꯔꯤ ꯑꯗꯨꯒꯤ ꯃꯅꯨꯡꯗꯒꯤ ꯑꯅꯤꯗꯤ ꯃꯥꯙꯕ ꯑꯁꯣꯝ ꯑꯃꯁꯨꯡ ꯒꯤꯔꯤꯁ ꯑꯁꯣꯝ ꯀꯧꯏ ꯍꯥꯏꯅ ꯐꯣꯡꯗꯣꯔꯛꯂꯤ꯫ ꯍꯧꯖꯤꯛ ꯃꯈꯣꯏ ꯃꯐꯝ ꯀꯗꯥꯏꯗ ꯂꯩꯔꯤꯕꯒꯦ ꯍꯥꯏꯕꯁꯨ ꯈꯪꯕ ꯉꯝꯗ꯭ꯔꯦꯁꯨ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯒꯥꯖꯥꯗ ꯂꯩꯉꯥꯛꯀꯤ ꯑꯔꯣꯟꯕ ꯄꯥꯎ ꯌꯦꯛꯅꯕꯁꯤꯡꯗ ꯄꯤꯊꯣꯛꯂꯨꯕ ꯃꯤꯑꯣꯏ ꯑꯅꯤꯒ ꯀꯣꯟꯅꯅ ꯄꯨꯟꯅ ꯄꯦꯂꯦꯁꯇꯤꯅꯤꯌꯟ ꯃꯉꯥ ꯍꯥꯠꯈ꯭ꯔꯦ꯫ ꯒꯥꯖꯥꯒꯤ ꯂꯩꯉꯥꯛ ꯄꯥꯏꯔꯤꯕ ꯍꯃꯥꯁ ꯏꯁꯂꯥꯃꯤꯁꯁꯤꯡꯅ ꯉꯁꯤ ꯄꯦꯂꯦꯁꯇꯤꯅꯤꯌꯟ ꯃꯉꯥ ꯁꯤꯕꯒꯤ ꯗꯟꯗꯤ ꯄꯤꯈ꯭ꯔꯦ꯫ ꯃꯈꯣꯏ ꯃꯉꯥꯒꯤ ꯃꯅꯨꯡꯗ ꯃꯤꯑꯣꯏ ꯑꯅꯤ ꯑꯃꯗꯤ ꯂꯩꯕꯥꯛꯀꯤ ꯑꯔꯣꯟ ꯑꯊꯨꯞꯀꯤ ꯄꯥꯎꯁꯤꯡ ꯌꯦꯛꯅꯕꯁꯤꯡꯗ ꯄꯤꯊꯣꯛꯄꯒꯤ ꯃꯔꯥꯜꯒ ꯃꯔꯤ ꯂꯩꯅꯅ ꯍꯥꯠꯈꯤꯕꯅꯤ ꯍꯥꯏꯅ ꯂꯩꯕꯥꯛ ꯑꯁꯤꯒꯤ ꯏꯟꯇꯤꯔꯤꯌꯔ ꯃꯤꯅꯤꯁꯇ꯭ꯔꯤꯅ ꯐꯣꯡꯗꯣꯔꯛꯈ꯭ꯔꯦ꯫ ꯀꯨꯝꯖꯤꯡ 2017ꯇꯒꯤ ꯍꯧꯅ ꯂꯩꯕꯥꯛ ꯑꯁꯤꯗ ꯃꯔꯥꯜ ꯂꯩꯔꯕ ꯃꯤꯑꯣꯏꯁꯤꯡ ꯊꯧꯔꯤ ꯌꯥꯟꯗꯨꯅ ꯅꯠꯇ꯭ꯔꯒꯅ ꯐꯥꯌꯔꯤꯡ ꯁ꯭ꯀꯣꯗꯅ ꯁꯤꯕꯒꯤ ꯗꯟꯗꯤ ꯄꯤꯕ ꯑꯁꯤ ꯄꯦꯂꯦꯁꯇꯤꯅꯤꯌꯟ ꯇꯦꯔꯤꯇꯣꯔꯤꯗ ꯊꯣꯛꯂꯤꯕ ꯊꯧꯗꯣꯛ ꯑꯁꯤꯅ ꯑꯍꯥꯟꯕ ꯑꯣꯏꯔꯦ꯫ ꯍꯧꯈꯤꯕ ꯊꯧꯗꯣꯛ ꯈꯔꯗ ꯒꯥꯖꯥꯗ ꯆꯠꯊꯔꯤꯕ ꯀꯦꯄꯤꯇꯦꯜ ꯄꯥꯅꯤꯁꯃꯦꯟꯠ ꯄꯤꯕꯒꯤ ꯊꯧꯑꯣꯡ ꯑꯁꯤ ꯍ꯭ꯌꯨꯃꯦꯟ ꯔꯥꯏꯠ ꯒ꯭ꯔꯨꯞꯅ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯃꯈꯣꯏꯒꯤ ꯃꯊꯛꯇ ꯀ꯭ꯔꯤꯇꯤꯁꯥꯏꯖ ꯀꯌꯥ ꯇꯧꯔꯛꯈꯤꯕ ꯂꯩꯈ꯭ꯔꯕꯅꯤ꯫ ꯃꯤꯅꯤꯁꯇ꯭ꯔꯤꯅ ꯊꯥꯗꯣꯔꯛꯄ ꯆꯦꯔꯣꯜ ꯑꯗꯨꯗ ꯃꯈꯣꯏꯒꯤ ꯃꯊꯛꯇ ꯌꯥꯅꯤꯡꯗꯕ ꯐꯣꯡꯗꯣꯔꯛꯄ ꯃꯤꯑꯣꯏꯁꯤꯡꯒꯤ ꯃꯃꯤꯡ ꯆꯞ ꯆꯥꯅ ꯐꯣꯡꯗꯣꯔꯛꯈꯤꯗꯦ꯫ ꯃꯈꯣꯏ ꯃꯉꯥꯒꯤ ꯃꯅꯨꯡꯗ ꯑꯍꯨꯝ ꯑꯃꯗꯤ ꯁꯤꯕꯒꯤ ꯀꯟꯚꯤꯛ ꯇꯥꯔꯕ ꯃꯤꯑꯣꯏꯅꯤ꯫ ꯑꯇꯣꯞꯄ ꯑꯅꯤ ꯑꯗꯨꯅ ꯆꯍꯤ 44 ꯑꯃꯁꯨꯡ 54 ꯁꯨꯔꯕ ꯄꯦꯂꯦꯁꯇꯤꯅꯤꯌꯟ ꯃꯆꯥꯅꯤ꯫ ꯃꯈꯣꯏꯅ ꯂꯩꯕꯥꯛ ꯑꯁꯤꯒꯤ ꯑꯔꯣꯟꯕ ꯏ-ꯄꯥꯎꯁꯤꯡ ꯏꯖꯔꯦꯜꯗ ꯄꯤꯊꯣꯛꯂꯝꯕꯒꯤꯗꯃꯛ ꯁꯤꯕꯒꯤ ꯗꯟꯗꯤ ꯑꯁꯤ ꯄꯤꯈꯤꯕꯅꯤ ꯍꯥꯏꯅ ꯃꯤꯅꯤꯁꯇ꯭ꯔꯤꯒꯤ ꯋꯥꯔꯣꯜ ꯑꯗꯨꯅ ꯃꯈꯥ ꯇꯥꯔꯛꯂꯤ꯫ ꯌꯨ.ꯑꯦꯁ.ꯅ ꯇꯥꯏꯋꯥꯟꯗ ꯗꯣꯂꯔ ꯕꯤꯂꯤꯌꯟ 1.1ꯒꯤ ꯈꯨꯠꯂꯥꯏ ꯌꯣꯟꯅꯅꯕꯒꯤ ꯑꯦꯄ꯭ꯔꯨꯞ ꯇꯧꯈꯤꯕꯗ ꯆꯤꯅꯥꯅ ꯌꯨ.ꯑꯦꯁ.ꯀꯤ ꯃꯊꯛꯇ ꯆꯦꯛꯁꯤꯟꯋꯥ ꯊꯝꯈ꯭ꯔꯦ꯫ ꯌꯨ.ꯑꯦꯁ.ꯀꯤ ꯕꯥꯏꯗꯦꯟ ꯑꯦꯗꯃꯤꯅꯤꯁꯇ꯭ꯔꯦꯁꯟꯅ ꯆꯤꯅꯥꯒꯤ ꯇꯦꯔꯤꯇꯣꯔꯤ ꯃꯅꯨꯡꯅꯤ ꯍꯥꯏꯅ ꯀ꯭ꯂꯦꯝ ꯇꯧꯔꯤꯕ ꯇꯥꯏꯋꯥꯟꯗ ꯗꯣꯂꯔ ꯕꯤꯂꯤꯌꯟ 1.1ꯒꯤ ꯑꯈꯟꯅꯕ ꯈꯨꯠꯁꯨ ꯈꯨꯠꯂꯥꯏꯁꯤꯡ ꯌꯣꯟꯕ ꯌꯥꯕꯒꯤ ꯑꯦꯄ꯭ꯔꯨꯞ ꯇꯧꯈꯤꯕ ꯑꯗꯨ ꯌꯦꯡꯂꯒ ꯆꯤꯅꯥꯅ ꯌꯨ.ꯑꯦꯁ.ꯀꯤ ꯃꯊꯛꯇ ꯀꯥꯎꯟꯇꯔ ꯃꯦꯖꯔꯁꯤꯡ ꯆꯠꯊꯔꯛꯀꯅꯤ ꯍꯥꯏꯕꯒꯤ ꯆꯦꯛꯁꯤꯟꯋꯥ ꯐꯣꯡꯗꯣꯛꯈ꯭ꯔꯦ ꯍꯥꯏꯔꯤ꯫ ꯆꯤꯅꯥ ꯑꯦꯝꯕꯦꯁꯤꯒꯤ ꯁ꯭ꯄꯣꯛꯁꯃꯦꯟ ꯂꯤꯎ ꯋꯦꯡꯌꯨꯅ ꯉꯔꯥꯡ ꯊꯥꯡꯖ ꯅꯨꯃꯤꯠꯇ ꯐꯣꯡꯗꯣꯛꯈꯤꯕ ꯋꯥꯐꯝ ꯑꯃꯗ, ꯆꯤꯅꯥꯅ ꯃꯇꯝ ꯄꯨꯝꯕꯗ USꯅ ꯇꯥꯏꯋꯥꯟꯒꯤꯗꯃꯛ ꯂꯦꯞꯇꯨꯅ ꯈꯨꯠꯂꯥꯏ ꯀꯌꯥ ꯄꯤꯁꯤꯜꯂꯛꯂꯤꯕ ꯑꯁꯤꯒꯤ ꯃꯊꯛꯇ ꯈꯣꯡꯐꯝ ꯆꯦꯟꯅ ꯂꯦꯞꯂꯤ꯫ ꯃꯈꯣꯏꯅ ꯃꯈꯥ ꯇꯥꯅ ꯇꯥꯏꯋꯥꯟ ꯁ꯭ꯇ꯭ꯔꯦꯠꯇ ꯈꯨꯠꯂꯥꯏꯁꯤꯡ ꯌꯣꯟꯁꯤꯜꯂꯕꯗꯤ ꯆꯤꯅꯥ ꯑꯃꯗꯤ US ꯑꯅꯤꯒꯤ ꯃꯔꯛꯇ ꯂꯩꯔꯤꯕ ꯁꯥꯟꯇꯤ ꯑꯃꯗꯤ ꯆꯤꯟꯅ ꯆꯥꯟꯅꯅ ꯂꯩꯕꯒꯤ ꯃꯑꯣꯡ ꯑꯁꯤ ꯈꯨꯗꯛꯇ ꯑꯣꯟꯊꯣꯛꯈꯤꯗꯨꯅ ꯇꯣꯞ ꯇꯣꯞꯄ ꯁꯥꯊꯤꯅ ꯌꯥꯅꯗꯕ ꯃꯑꯣꯡ ꯑꯃꯗ ꯑꯣꯜꯂꯛꯄ ꯌꯥꯏ꯫ ꯃꯔꯝ ꯑꯗꯨꯅ ꯋꯥꯁꯤꯡꯇꯟꯅ ꯃꯈꯣꯏꯅ ꯂꯧꯔꯤꯕ ꯐꯤꯔꯦꯞ ꯑꯗꯨ ꯈꯨꯗꯛꯇꯒꯤ ꯍꯟꯗꯣꯛꯀꯗꯕꯅꯤ ꯍꯥꯏꯕ ꯋꯥꯐꯝ ꯐꯣꯡꯗꯣꯔꯛꯈꯤ꯫ ꯂꯤꯎꯅ ꯃꯍꯥꯛꯀꯤ ꯇ꯭ꯋꯤꯇꯔꯗ ꯊꯥꯒꯠꯂꯛꯄ ꯋꯥꯔꯣꯜ ꯑꯃꯗ ꯕꯤꯗꯦꯟ ꯑꯦꯗꯃꯤꯅꯤꯁꯇ꯭ꯔꯦꯁꯟ ꯍꯧꯈꯤꯕ ꯏꯔꯥꯏ ꯅꯨꯃꯤꯠꯇ ꯐꯣꯔꯃꯦꯜ ꯑꯣꯏꯅ ꯃꯈꯣꯏꯒꯤ ꯀꯣꯡꯒ꯭ꯔꯦꯁ ꯃꯤꯐꯝꯗ ꯈꯨꯠꯂꯥꯏꯁꯤꯡ ꯌꯣꯟꯅꯅꯕ ꯄ꯭ꯔꯣꯄꯣꯁ ꯇꯧꯔꯛꯈꯤꯕꯅꯤ꯫ ꯈꯨꯠꯂꯥꯏ ꯑꯗꯨꯒꯤ ꯃꯅꯨꯡꯗ ꯑꯦꯟꯇꯤ ꯁꯤꯞ ꯃꯤꯁꯥꯏꯜ 60 ꯑꯃꯗꯤ ꯏꯌꯥꯔ ꯇꯨ ꯏꯌꯥꯔ ꯃꯤꯁꯥꯏꯜ 100 ꯌꯣꯟꯕꯒꯤ ꯋꯥꯐꯝ ꯌꯥꯎꯔꯤ꯫ ꯆꯤꯅꯥꯒꯤ ꯁ꯭ꯇꯦꯠ ꯗꯤꯄꯥꯔꯠꯃꯦꯟꯠꯅ ꯐꯣꯡꯗꯣꯔꯛꯄꯗ, USꯅ ꯌꯣꯟꯒꯗꯧꯔꯤꯕ ꯈꯨꯠꯂꯥꯏꯁꯤꯡ ꯑꯁꯤ ꯃꯇꯝ ꯁꯥꯡꯅ ꯃꯈꯣꯏꯒꯤ ꯄꯣꯂꯤꯁꯤꯗ ꯌꯥꯎꯗꯨꯅ ꯂꯥꯛꯂꯕ ꯑꯥꯏꯂꯦꯟ ꯑꯁꯤꯕꯨ ꯉꯥꯛꯊꯣꯛꯆꯅꯕꯒꯤ ꯈꯨꯠꯂꯥꯏꯁꯤꯡꯅꯤ꯫ ꯍꯥꯏꯔꯤꯕ USꯅ ꯄꯤꯔꯛꯀꯗꯕ ꯈꯨꯠꯂꯥꯏꯁꯤꯡ ꯑꯁꯤ ꯍꯧꯖꯤꯛ ꯍꯧꯖꯤꯛ ꯇꯥꯏꯋꯥꯟ ꯁꯦꯀ꯭ꯌꯨꯔꯤꯇꯤꯒꯤꯗꯃꯛꯇꯗꯤ ꯈ꯭ꯋꯥꯏꯗꯒꯤ ꯃꯊꯧ ꯇꯥꯔꯤꯕ ꯈꯨꯠꯂꯥꯏꯁꯤꯡꯅꯤ ꯍꯥꯏꯅ ꯐꯣꯡꯗꯣꯔꯛꯂꯤ꯫ ꯐꯤꯚꯝ ꯑꯁꯤꯗ ꯆꯤꯅꯥ ꯑꯃꯗꯤ ꯇꯥꯏꯋꯥꯟ ꯑꯅꯤꯒꯤ ꯃꯔꯛꯇ ꯊꯣꯛꯄ ꯏꯟꯇꯔꯅꯦꯜ ꯑꯦꯐꯤꯌꯔꯁꯇ USꯅ ꯈꯨꯠ ꯊꯤꯡꯖꯤꯟꯗꯨꯅ ꯈꯥꯕꯩ ꯈꯔ ꯁꯥꯔꯦ ꯍꯥꯏꯅ ꯃꯔꯥꯜ ꯁꯤꯔꯛꯈ꯭ꯔꯦ꯫ ꯆꯤꯅꯥ ꯀꯝꯃꯨꯅꯤꯁ꯭ꯠ ꯄꯥꯔꯇꯤꯅ ꯍꯧꯖꯤꯛꯁꯨ ꯇꯥꯏꯋꯥꯟ ꯏꯊꯠ ꯂꯩꯕꯥꯛ ꯑꯁꯤ ꯆꯤꯅꯥꯒꯤ ꯇꯦꯔꯤꯇꯣꯔꯤ ꯃꯅꯨꯡꯗ ꯂꯩꯕ ꯂꯩꯕꯥꯛ ꯑꯁꯤꯒꯤ ꯁꯔꯨꯛ ꯑꯃꯅꯤ ꯍꯥꯏꯅ ꯀ꯭ꯂꯦꯝ ꯇꯧꯔꯤ꯫ ꯇꯥꯏꯋꯥꯟ ꯏꯊꯠ ꯑꯁꯤ ꯃꯇꯝ ꯁꯥꯡꯅꯗꯒꯤ ꯆꯤꯅꯥꯒꯤ ꯃꯦꯟꯂꯦꯟꯗ ꯑꯃꯨꯛ ꯍꯟꯅ ꯄꯨꯁꯤꯟꯅꯅꯕ ꯍꯣꯠꯅꯗꯨꯅ ꯂꯥꯛꯂꯤꯕꯅꯤ꯫ ꯇꯉꯥꯏ ꯐꯗ꯭ꯔꯕꯗꯤ ꯐꯣꯔꯁ ꯁꯤꯖꯤꯟꯅꯗꯨꯅ ꯅꯝꯐꯨꯗ ꯇꯥꯏꯋꯥꯟ ꯑꯁꯤ ꯆꯤꯅꯥꯒꯤ ꯃꯅꯨꯡꯗ ꯆꯜꯍꯟꯒꯅꯤ ꯍꯥꯏꯅ ꯀꯝꯃꯨꯅꯤꯁ꯭ꯠ ꯄꯥꯔꯇꯤ ꯑꯣꯐ ꯆꯤꯅꯥꯅ ꯐꯣꯡꯗꯣꯛꯈ꯭ꯔꯦ꯫ ꯂꯤꯎꯅ ꯃꯈꯥ ꯇꯥꯅ ꯃꯍꯥꯛꯀꯤ ꯇ꯭ꯋꯤꯇꯔꯗ ꯊꯥꯒꯠꯂꯛꯄ ꯋꯥꯔꯣꯜꯗ ꯍꯥꯏ, ꯆꯤꯅꯥꯒꯤ ꯏꯟꯇꯔꯅꯦꯜ ꯑꯦꯐꯤꯌꯔꯁꯇ USꯅ ꯈꯨꯠ ꯊꯤꯡꯖꯤꯟꯗꯨꯅ ꯆꯤꯅꯥꯒꯤ ꯃꯁꯥ ꯃꯔꯣꯝꯗꯣꯝ ꯂꯩꯉꯥꯛꯆꯔꯤꯕ ꯂꯩꯕꯥꯛ ꯑꯁꯤꯕꯨ ꯍꯟꯊꯅ ꯌꯦꯡꯗꯨꯅ ꯇꯥꯏꯋꯥꯟꯗ ꯑꯀꯛꯅꯕ ꯃꯈꯜꯒꯤ ꯈꯨꯠꯂꯥꯏꯁꯤꯡ ꯌꯣꯟꯁꯤꯟꯕ ꯍꯥꯏꯕꯁꯤ ꯆꯤꯅꯥꯕꯨ ꯊꯥꯛ ꯍꯟꯊꯅ ꯂꯧꯕꯅꯤ ꯍꯥꯏꯅ ꯐꯣꯡꯗꯣꯔꯛꯂꯤ꯫ ꯃꯔꯛ ꯑꯁꯤꯗ ꯇꯦꯟꯁꯟ ꯃꯔꯛꯇ ꯌꯨꯅꯥꯏꯇꯦꯗ ꯁ꯭ꯇꯦꯠꯁꯀꯤ ꯂꯥꯟꯒꯤ ꯖꯍꯥꯖ ꯑꯃ ꯕꯜꯇꯤꯛ ꯁꯃꯨꯗ꯭ꯔꯗ ꯇ꯭ꯔꯦꯅꯤꯡꯗ ꯁꯔꯨꯛ ꯌꯥꯔꯤ꯫ ꯔꯨꯁꯤꯌꯥꯅ ꯌꯨꯀ꯭ꯔꯦꯟꯗ ꯂꯥꯟꯗꯥꯕꯅ ꯃꯔꯝ ꯑꯣꯏꯗꯨꯅ ꯕꯜꯇꯤꯛ ꯁꯃꯨꯗ꯭ꯔꯗ ꯇꯦꯟꯁꯟ ꯌꯥꯝꯅ ꯋꯥꯡꯂꯤꯉꯩ ꯇꯥꯂꯛꯇ ꯌꯨꯅꯥꯏꯇꯦꯗ ꯁ꯭ꯇꯦꯠꯁꯀꯤ ꯑꯦꯝꯐꯤꯕꯤꯌꯁ ꯑꯁꯣꯜꯠ ꯖꯍꯥꯖ USS ꯀꯤꯔꯁꯥꯁꯁꯨ ꯏꯟꯇꯔꯅꯦꯁꯅꯦꯜ ꯇ꯭ꯔꯦꯅꯤꯡ ꯑꯃꯗ ꯁꯔꯨꯛ ꯌꯥꯈ꯭ꯔꯦ ꯍꯥꯏꯔꯤ꯫ ꯀꯤꯔꯁꯥꯁ ꯑꯁꯤ ꯍꯧꯈꯤꯕ ꯆꯍꯤ 20 ꯔꯣꯝꯁꯤꯗ ꯕꯜꯇꯤꯛ ꯁꯃꯨꯗ꯭ꯔꯗ ꯏꯟꯇꯔꯅꯦꯁꯅꯦꯜ ꯇ꯭ꯔꯦꯅꯤꯡꯗ ꯁꯔꯨꯛ ꯌꯥꯕ ꯑꯍꯥꯟꯕ ꯋꯥꯁ꯭ꯞ ꯀ꯭ꯂꯥꯁꯀꯤ ꯖꯍꯥꯖꯅꯤ ꯍꯥꯏꯔꯤ꯫ ꯃꯁꯤ ꯑꯩꯈꯣꯏꯒꯤꯗꯃꯛ ꯑꯍꯥꯟꯕꯅꯤ ꯑꯃꯁꯨꯡ ꯌꯥꯝꯅ ꯅꯨꯡꯉꯥꯏꯕ ꯐꯥꯎꯏ ꯍꯥꯏꯅ ꯀꯤꯔꯁꯥꯁꯀꯤ ꯀꯃꯥꯟꯗꯤꯡ ꯑꯣꯐꯤꯁꯥꯔ ꯀꯦꯞꯇꯦꯟ ꯇꯣꯝ ꯐꯣꯁꯇꯔ ꯖꯍꯥꯖ ꯑꯗꯨꯗ ꯊꯨꯡꯈꯤꯕ ꯑꯦꯁꯣꯁꯤꯌꯦꯇꯦꯗ ꯄ꯭ꯔꯦꯁꯀꯤ ꯖꯔꯅꯦꯂꯤꯁ꯭ꯠꯁꯤꯡꯗ ꯐꯣꯡꯗꯣꯛꯈꯤ꯫ ꯑꯇꯣꯞꯄ US navy ꯖꯍꯥꯖ ꯈꯔꯒ ꯄꯨꯟꯅ ꯀꯤꯔꯖꯥꯁ ꯑꯁꯤ ꯍꯧꯈꯤꯕ ꯊꯥ ꯀꯌꯥ ꯑꯁꯤꯗ ꯇ꯭ꯔꯦꯅꯤꯡ ꯁ꯭ꯋꯤꯗꯦꯟ ꯑꯃꯁꯨꯡ ꯐꯤꯟꯂꯦꯟꯒꯤ ꯐꯣꯔꯁꯦꯁꯀ ꯇ꯭ꯔꯦꯅꯤꯡ ꯇꯧꯗꯨꯅ ꯂꯥꯛꯈꯤꯕꯅꯤ꯫ ꯃꯁꯤꯒꯤ ꯅꯣꯔꯗꯤꯛ ꯂꯩꯕꯥꯛ ꯑꯅꯤꯁꯤꯁꯨ ꯔꯨꯁꯤꯌꯥꯒ ꯌꯥꯝꯅ ꯎꯪꯈꯠꯅꯕ ꯃꯔꯝꯅ ꯃꯤꯂꯤꯇꯔꯤ ꯑꯦꯂꯥꯏꯟꯁ ꯅꯦꯇꯣꯗ ꯌꯥꯎꯅꯅꯕ ꯑꯦꯄ꯭ꯂꯥꯏ ꯇꯧꯈ꯭ꯔꯕꯅꯤ꯫ ꯇ꯭ꯔꯦꯅꯤꯡ ꯃꯤꯁꯟ ꯑꯁꯤ ꯔꯨꯁꯤꯌꯥꯅ ꯃꯇꯝ ꯑꯃꯗ ꯍꯦꯛꯇ ꯃꯄꯥꯡꯒꯜ ꯄꯨꯊꯣꯔꯛꯄ ꯌꯥꯕ ꯕꯜꯇꯤꯛ ꯁꯃꯨꯗ꯭ꯔꯗ ꯉꯥꯛꯁꯦꯜ ꯀꯥꯏꯍꯟꯗꯅꯕꯒꯤ ꯄꯥꯟꯗꯝꯗꯅꯤ ꯍꯥꯏꯔꯤ꯫ ꯐꯥꯏꯇꯔ ꯖꯦꯠꯁꯤꯡꯗ ꯀꯤꯍꯜꯂꯛꯄꯒꯤ ꯊꯧꯗꯣꯛ ꯃꯇꯥꯡꯗ ꯇꯔꯀꯤꯁ ꯄ꯭ꯔꯦꯁꯤꯗꯦꯟꯠꯅ ꯒ꯭ꯔꯤꯁꯇ ꯋꯥꯔꯅꯤꯡ ꯇꯧꯈ꯭ꯔꯦ꯫ ꯑꯦꯖꯤꯌꯟ ꯑꯃꯁꯨꯡ ꯅꯣꯡꯄꯣꯛ ꯃꯦꯗꯤꯇꯦꯔꯦꯅꯤꯌꯟ ꯁꯃꯨꯗ꯭ꯔꯗ ꯇꯔꯀꯤꯁ ꯖꯦꯠꯁꯤꯡꯗ ꯀꯤꯍꯜꯂꯛꯈꯤ ꯍꯥꯏꯕ ꯊꯧꯗꯣꯛꯁꯤꯡꯒ ꯃꯔꯤ ꯂꯩꯅꯅ ꯇꯔꯀꯤꯁ ꯄ꯭ꯔꯦꯁꯤꯗꯦꯟꯠ ꯔꯦꯁꯦꯞ ꯇꯥꯏꯞ ꯑꯦꯔꯗꯣꯒꯥꯟꯅ ꯒ꯭ꯔꯤꯁꯇ ꯑꯀꯟꯕ ꯋꯥꯔꯅꯤꯡ ꯇꯧꯈ꯭ꯔꯦ꯫ ꯍꯦ ꯒ꯭ꯔꯤꯛ, ꯏꯇꯤꯍꯥꯁꯇ ꯌꯦꯡꯉꯨ, ꯏꯇꯤꯍꯥꯁꯇ ꯑꯃꯨꯛ ꯍꯜꯂꯨ꯫ ꯅꯈꯣꯏꯅ ꯌꯥꯝꯅ ꯍꯦꯟꯖꯤꯜꯂꯛꯂꯕꯗꯤ ꯌꯥꯝꯅ ꯃꯥꯡꯖꯕ ꯂꯥꯛꯀꯅꯤ꯫ ꯑꯩꯈꯣꯏꯅ ꯅꯈꯣꯏꯗ ꯍꯥꯏꯒꯗꯕꯁꯤ ꯋꯥꯍꯩ ꯄꯔꯦꯡ ꯑꯃꯈꯛꯇꯅꯤ꯫ ꯏꯖꯃꯤꯔ ꯀꯥꯎꯊꯣꯛꯀꯅꯨ ꯍꯥꯏꯅ ꯑꯦꯔꯗꯣꯒꯥꯟꯅ ꯕ꯭ꯂꯦꯛ ꯁꯤ ꯄ꯭ꯔꯣꯚꯤꯟꯁ ꯁꯥꯟꯁꯟꯗ ꯄꯥꯡꯊꯣꯛꯄ ꯑꯦꯔꯣꯁ꯭ꯄꯦꯁ ꯑꯃꯁꯨꯡ ꯇꯦꯛꯅꯣꯂꯣꯖꯤ ꯐꯦꯁꯇꯤꯚꯦꯜ ꯇꯦꯛꯅꯣꯐꯦꯁꯇ ꯋꯥ ꯉꯥꯡꯕꯗ ꯐꯣꯡꯗꯣꯛꯈꯤ꯫ ꯃꯍꯥꯛꯅ ꯍꯥꯏꯔꯤꯕ ꯋꯥꯐꯝ ꯑꯁꯤ ꯏꯪ 1992ꯗ ꯇꯔꯀꯤꯒꯤ ꯅꯤꯡꯈꯥ ꯇꯝꯕꯒꯤ ꯂꯥꯟꯗ ꯇꯔꯀꯤꯒꯤ ꯅꯣꯡꯆꯨꯞꯇ ꯂꯩꯕ ꯏꯖꯃꯤꯔ ꯄ꯭ꯔꯣꯚꯤꯟꯁꯇꯒꯤ ꯒ꯭ꯔꯤꯛ ꯑꯥꯔꯃꯤ ꯋꯤꯗ꯭ꯔꯣ ꯇꯧꯈꯤꯕꯒꯤ ꯊꯧꯗꯣꯛ ꯑꯗꯨꯒꯤ ꯃꯇꯥꯡꯗꯅꯤ꯫ ꯏꯊꯠꯁꯤꯡ ꯈꯨꯗꯨꯝ ꯆꯟꯁꯤꯜꯂꯒ ꯑꯩꯈꯣꯏꯅ ꯍꯦꯛꯇ ꯌꯥꯒꯗꯕ ꯅꯠꯇꯦ꯫ ꯑꯆꯥꯕ ꯃꯇꯝꯗ ꯑꯩꯈꯣꯏꯅ ꯗꯔꯀꯥꯔ ꯑꯣꯏꯕ ꯑꯗꯨ ꯇꯧꯒꯅꯤ꯫ ꯑꯩꯈꯣꯏꯅ ꯍꯥꯏꯕꯒꯨꯝꯅ ꯈꯪꯍꯧꯗꯅ ꯑꯍꯤꯡ ꯑꯃꯗꯁꯨ ꯑꯩꯈꯣꯏ ꯂꯥꯛꯄ ꯌꯥꯏ ꯍꯥꯏꯅ ꯑꯦꯔꯗꯣꯒꯥꯟꯅ ꯋꯥꯔꯅꯤꯡ ꯇꯧꯈꯤ꯫ ꯆꯥꯏꯅꯥ ꯑꯃꯁꯨꯡ ꯖꯄꯥꯟꯗ ꯇꯥꯏꯐꯨꯟ ꯌꯧꯁꯤꯜꯂꯛꯄꯗꯒꯤ ꯐꯦꯔꯤ ꯑꯃꯗꯤ ꯐ꯭ꯂꯥꯏꯠ ꯁꯥꯔꯚꯤꯁ ꯀꯦꯟꯁꯦꯜ ꯇꯧꯈ꯭ꯔꯦ꯫ ꯆꯥꯏꯅꯥꯒꯤ ꯅꯣꯡꯄꯣꯛ ꯊꯪꯕ ꯁꯤꯇꯤꯁꯤꯡꯗ ꯇꯥꯏꯐꯨꯟ ꯂꯥꯛꯄꯗꯒꯤ ꯐꯦꯔꯤ ꯁꯥꯔꯚꯤꯁ, ꯁ꯭ꯀꯨꯜ ꯀ꯭ꯂꯥꯁ ꯇꯧꯕ ꯑꯃꯗꯤ ꯐ꯭ꯂꯥꯏꯠꯁꯤꯡ ꯀꯦꯟꯁꯦꯜ ꯇꯧꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯆꯠꯂꯤꯕ ꯆꯍꯤ ꯑꯁꯤꯗ ꯃꯥꯂꯦꯝꯒꯤ ꯑꯣꯏꯅ ꯈ꯭ꯋꯥꯏꯗꯒꯤ ꯑꯣꯏꯅ ꯁꯥꯊꯤꯕ ꯇꯥꯏꯐꯨꯟ ꯍꯤꯅꯥꯃꯣꯔꯣꯁꯅ ꯇꯥꯏꯋꯥꯟ ꯑꯃꯗꯤ ꯀꯣꯔꯤꯌꯥ ꯂꯥꯟꯗꯨꯅ ꯆꯠꯈ꯭ꯔꯦ꯫ ꯆꯥꯏꯅꯥꯒꯤ ꯁꯪꯍꯥꯏꯗ ꯐꯦꯔꯤ ꯁꯥꯔꯚꯤꯁ ꯂꯦꯞꯈ꯭ꯔꯦ ꯑꯃꯗꯤ ꯄꯨꯂꯤꯁ 50,000 ꯔꯣꯝ ꯍꯦꯟꯅ ꯗꯤꯄ꯭ꯂꯣꯏ ꯇꯧꯗꯨꯅ ꯔꯦꯁꯀ꯭ꯌꯨ ꯁꯥꯔꯚꯤꯁ ꯇꯧꯅꯅꯕ, ꯇ꯭ꯔꯥꯐꯤꯛ ꯒꯥꯏꯗ ꯇꯧꯅꯅꯕ ꯍꯣꯠꯅꯕꯗ ꯁꯤꯖꯤꯟꯅꯔꯤ ꯍꯥꯏꯔꯤ꯫ ꯋꯦꯟꯖꯧ ꯁꯤꯇꯤꯗꯗꯤ ꯁ꯭ꯀꯨꯜꯒꯤ ꯀ꯭ꯂꯥꯁ ꯁꯁꯄꯦꯟ ꯇꯧꯈ꯭ꯔꯦ꯫ ꯇꯥꯏꯐꯨꯟ ꯍꯤꯅꯥꯃꯣꯔꯣꯁꯅ ꯑꯋꯥꯡ ꯄꯥꯡꯅ ꯄꯨꯡꯗ ꯀꯤꯂꯣꯃꯤꯇꯔ 175ꯒꯤ ꯆꯥꯡꯗ ꯌꯥꯡꯅ ꯁꯤꯠꯇꯨꯅ ꯏꯁ ꯆꯥꯏꯅꯥ ꯁꯤ ꯄꯥꯡꯈ꯭ꯔꯦ꯫ ꯖꯄꯥꯟꯒꯤ ꯈꯥ ꯊꯪꯕ ꯑꯣꯀꯤꯅꯥꯋꯥ ꯑꯥꯏꯂꯦꯟꯗꯁꯨ ꯏꯚꯥꯀꯨꯌꯦꯁꯟ ꯑꯃꯗꯤ ꯐ꯭ꯂꯥꯏꯠ ꯀꯦꯟꯁꯦꯜ ꯇꯧꯈ꯭ꯔꯦ꯫ ꯇꯥꯏꯐꯨꯟ ꯑꯁꯤꯅ ꯀꯣꯔꯤꯌꯟ ꯄꯦꯅꯤꯟꯁꯨꯂꯥꯗ ꯅꯣꯡ ꯌꯥꯝꯅ ꯀꯟꯅ ꯆꯨꯕꯒ ꯂꯣꯏꯅꯅ ꯏꯁꯤꯡ ꯏꯆꯥꯎ ꯊꯣꯛꯄ ꯌꯥꯅ ꯂꯩꯔꯦ ꯍꯥꯏꯔꯦ꯫ ꯅꯥꯀꯜ ꯑꯃꯔꯣꯝꯗꯅ ꯆꯥꯏꯅꯥꯒꯤ ꯋꯥꯔꯄ꯭ꯂꯦꯟ ꯃꯔꯤ, ꯖꯍꯥꯖ ꯃꯉꯥ ꯇꯥꯏꯋꯥꯟ ꯁ꯭ꯇ꯭ꯔꯦꯠꯀꯤ ꯃꯦꯗꯤꯌꯟ ꯂꯥꯏꯟ ꯂꯥꯟꯈ꯭ꯔꯦ꯫ ꯌꯨꯅꯥꯏꯇꯦꯗ ꯁ꯭ꯇꯦꯠꯁꯅ ꯇꯨꯡꯗ ꯇꯥꯏꯋꯥꯟꯗ ꯌꯣꯟꯒꯗꯕ ꯗꯣꯂꯔ ꯕꯤꯂꯤꯌꯟ 1.1ꯒꯤ ꯈꯨꯠꯂꯥꯏꯒꯤ ꯄꯦꯀꯦꯖ ꯑꯦꯄ꯭ꯔꯨꯞ ꯇꯧꯈ꯭ꯔꯕ ꯃꯇꯨꯡꯗ, ꯆꯥꯏꯅꯤꯁ ꯃꯤꯂꯤꯇꯔꯤꯒꯤ ꯑꯦꯌꯔꯀ꯭ꯔꯥꯐ ꯃꯔꯤ ꯑꯃꯁꯨꯡ ꯅꯦꯚꯤꯒꯤ ꯖꯍꯥꯖ ꯃꯉꯥ ꯇꯥꯏꯋꯥꯟ ꯁ꯭ꯇ꯭ꯔꯦꯠꯀꯤ ꯃꯦꯗꯤꯌꯟ ꯂꯥꯏꯟ ꯂꯥꯟꯈ꯭ꯔꯦ꯫ ꯇꯥꯏꯋꯥꯟꯒꯤ ꯃꯤꯅꯤꯁꯇ꯭ꯔꯤ ꯑꯣꯐ ꯅꯦꯁꯅꯦꯜ ꯗꯤꯐꯦꯟꯁꯅ ꯐꯣꯡꯗꯣꯛꯈꯤꯕꯗ, ꯃꯤꯅꯤꯁꯇ꯭ꯔꯤ ꯑꯁꯤꯅ ꯊꯥꯡꯖ ꯅꯨꯃꯤꯠꯀꯤ ꯅꯨꯃꯤꯗꯥꯡ ꯄꯨꯡ 5 ꯐꯥꯎꯕꯗ ꯏꯊꯠ ꯑꯗꯨꯒꯤ ꯑꯀꯣꯏꯕꯗ ꯆꯥꯏꯅꯤꯁ ꯃꯤꯂꯤꯇꯔꯤꯒꯤ ꯑꯦꯌꯔꯀ꯭ꯔꯥꯐ ꯃꯔꯤ ꯑꯃꯁꯨꯡ ꯖꯍꯥꯖ ꯃꯉꯥ ꯇ꯭ꯔꯦꯀꯤꯡ ꯇꯧꯈꯤ꯫ ꯇꯥꯏꯋꯥꯟꯒꯤ ꯗꯤꯐꯦꯟꯁ ꯃꯤꯅꯤꯁꯇ꯭ꯔꯤꯅ ꯇ꯭ꯋꯤꯇꯔ ꯄꯣꯁꯇ ꯍꯥꯏꯈꯤ ꯃꯗꯨꯗꯤ People's Liberation Army Air Force, PLAAFꯀꯤ ꯆꯦꯡꯗꯨ J-10 multi role combat aircraft ꯑꯅꯤ ꯇꯥꯏꯋꯥꯟ ꯁ꯭ꯇ꯭ꯔꯦꯠꯀꯤ ꯈꯥ ꯏꯊꯪ ꯊꯪꯕ ꯁꯔꯨꯛꯀꯤ ꯃꯦꯗꯤꯌꯟ ꯂꯥꯏꯟ ꯂꯥꯟꯈꯤ꯫ ꯇꯥꯏꯋꯥꯟꯅ ꯔꯦꯗꯤꯑꯣ ꯋꯥꯔꯅꯤꯡꯁꯤꯡ ꯏꯁꯨ ꯇꯧꯈꯤꯕꯒ ꯂꯣꯏꯅꯅ ꯆꯥꯏꯅꯤꯁ ꯑꯦꯛꯇꯤꯚꯤꯇꯤꯁꯤꯡ ꯑꯗꯨꯕꯨ ꯃꯣꯅꯤꯇꯔ ꯇꯧꯅꯅꯕ ꯑꯃꯗꯤ ꯑꯦꯛꯇꯤꯚꯤꯇꯤꯁꯤꯡ ꯑꯗꯨꯒꯤ ꯃꯥꯌꯣꯛꯇ ꯔꯦꯁꯄꯣꯟ ꯇꯧꯅꯅꯕ ꯀꯝꯕꯦꯠ ꯑꯦꯌꯔ ꯄꯦꯇ꯭ꯔꯣꯜꯁ, CAP, ꯅꯦꯚꯤꯒꯤ ꯖꯍꯥꯖꯁꯤꯡ ꯑꯃꯁꯨꯡ ꯑꯦꯌꯔ ꯗꯤꯐꯦꯟꯁ ꯃꯤꯁꯥꯏꯜ ꯁꯤꯁꯇꯦꯝꯁꯤꯡꯗ ꯈꯪꯍꯟꯈꯤ꯫ ꯆꯥꯏꯅꯤꯁ ꯑꯦꯌꯔꯀ꯭ꯔꯥꯐ ꯑꯃꯗꯤ ꯖꯍꯥꯖꯁꯤꯡꯅ ꯇꯥꯏꯋꯥꯟ ꯁ꯭ꯇ꯭ꯔꯦꯠꯀꯤ ꯌꯨꯅꯤꯌꯟ ꯂꯥꯏꯟ ꯂꯥꯟꯁꯤꯜꯂꯛꯈꯤꯕ ꯑꯗꯨ USꯅ ꯏꯊꯠ ꯑꯁꯤꯗ ꯗꯣꯂꯔ ꯕꯤꯂꯤꯌꯟ 1.1 ꯆꯕꯦꯠꯂꯣꯝꯒꯤ ꯈꯨꯠꯂꯥꯏꯁꯤꯡ ꯌꯣꯟꯕ ꯌꯥꯔꯒꯅꯤ ꯍꯥꯏꯅ ꯂꯥꯎꯊꯣꯛꯈꯤꯕ ꯃꯇꯨꯡꯗꯅꯤ꯫ ꯗꯤꯜ ꯑꯗꯨꯗ ꯍꯥꯔꯄꯨꯟ ꯑꯦꯟꯇꯤ ꯁꯤꯞ ꯃꯤꯁꯥꯏꯜꯁꯤꯡ, ꯁꯥꯏꯗꯋꯤꯟꯗꯔ ꯁꯣꯔꯠ ꯔꯦꯟꯖ ꯑꯦꯌꯔ ꯇꯨ ꯑꯦꯌꯔ ꯃꯤꯁꯥꯏꯜꯁꯤꯡ ꯑꯃꯗꯤ ꯔꯦꯗꯥꯔ ꯏꯀ꯭ꯋꯤꯞꯃꯦꯟꯠꯁꯤꯡ ꯌꯥꯎꯔꯤ꯫ ꯀꯔꯤꯒꯨꯝꯕ USꯅ ꯈ꯭ꯋꯥꯏꯗꯒꯤ ꯅꯧꯕ ꯈꯨꯠꯂꯥꯏꯒꯤ ꯑꯦꯒ꯭ꯔꯤꯃꯦꯟꯠ ꯑꯗꯨ ꯀꯦꯟꯁꯦꯜ ꯇꯧꯗꯕ ꯇꯥꯔꯕꯗꯤ, ꯃꯗꯨꯒꯤ ꯃꯥꯌꯣꯛꯇ ꯂꯧꯈꯠꯐꯝ ꯊꯣꯛꯄ ꯈꯣꯡꯊꯥꯡꯁꯤꯡ ꯂꯧꯈꯠꯀꯅꯤ ꯍꯥꯏꯅ ꯋꯥꯁꯤꯡꯇꯟꯗ ꯂꯩꯕ ꯆꯥꯏꯅꯥꯒꯤ ꯑꯦꯝꯕꯦꯁꯤꯅ ꯆꯦꯛꯁꯤꯟꯋꯥ ꯐꯣꯡꯗꯣꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫